ꯑꯣꯄꯔꯦꯁꯟ ꯁꯤꯟꯗꯨꯔꯒꯤ ꯃꯈꯥ ꯇꯥꯔꯛꯄ ꯑꯣꯏꯅ ꯑꯣꯜ ꯄꯣꯂꯤꯇꯤꯀꯦꯜ ꯄꯥꯔꯇꯤꯒꯤ ꯃꯤꯐꯝ ꯑꯃ ꯆꯠꯊꯔꯤ꯫ ꯔꯤꯝꯁꯀꯤ ꯃꯍꯩꯔꯣꯏꯁꯤꯡꯅ ꯗꯤꯔꯦꯛꯇꯔ, ꯗꯤꯟ ꯑꯃꯁꯨꯡ ꯁꯕ ꯗꯤꯟ ꯂꯧꯊꯣꯛꯇ꯭ꯔꯤꯕ ꯐꯥꯎꯕ ꯈꯣꯡꯖꯪ ꯍꯜꯂꯣꯏ ꯍꯥꯏꯔꯤ꯫ ꯈꯨꯔꯨꯝꯖꯔꯤ꯫ ISTVꯒꯤ ꯃꯅꯤꯄꯨꯔꯤ ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯄꯥꯎ ꯁꯟꯗꯣꯛꯅ ꯄꯤꯖꯔꯤ꯫ ꯉꯔꯥꯡ ꯏꯟꯗꯤꯌꯥꯅ ꯄꯥꯀꯤꯁꯇꯥꯟ ꯑꯃꯁꯨꯡ ꯄꯥꯀꯤꯁꯇꯥꯟ ꯑꯣꯀꯨꯄꯥꯏꯗ ꯀꯥꯁꯃꯤꯔꯒꯤ ꯃꯐꯝ ꯃꯥꯄꯟꯗ ꯂꯩꯔꯤꯕ ꯇꯦꯔꯣꯔꯤꯁꯠꯁꯤꯡꯒꯤ ꯂꯩꯐꯝꯁꯤꯡꯗ ꯑꯦꯌꯔ ꯁ꯭ꯇ꯭ꯔꯥꯏꯛ ꯇꯧꯗꯨꯅ ꯃꯥꯏ ꯄꯥꯛꯅ ꯊꯨꯒꯥꯏꯈ꯭ꯔꯕ ꯃꯇꯨꯡꯗ ꯉꯁꯤ ꯑꯣꯜ ꯄꯣꯂꯤꯇꯤꯀꯦꯜ ꯄꯥꯔꯇꯤꯒꯤ ꯃꯤꯐꯝ ꯑꯃ ꯗꯦꯜꯂꯤꯗ ꯆꯠꯊꯔꯤ꯫ ꯄꯥꯔꯂꯤꯌꯥꯃꯦꯟꯠ ꯀꯝꯄ꯭ꯂꯦꯛꯁꯇ ꯍꯧꯖꯤꯛ ꯉꯥꯏꯍꯥꯛꯀꯤ ꯃꯇꯨꯡꯗ ꯆꯠꯊꯒꯗꯧꯔꯤꯕ ꯃꯤꯐꯝ ꯆꯠꯊꯕ ꯍꯧꯈ꯭ꯔꯦ꯫ ꯏꯟꯗꯤꯌꯥꯅ ꯆꯠꯊꯈꯤꯕ ꯑꯣꯄꯔꯦꯁꯟ ꯑꯁꯤꯒꯤ ꯃꯇꯥꯡꯗ ꯃꯔꯤꯛ ꯆꯨꯝꯕ ꯋꯥꯐꯝ ꯂꯩꯉꯥꯛꯀꯤ ꯃꯥꯏꯀꯩꯗꯒꯤ ꯄꯣꯂꯤꯇꯤꯀꯦꯜ ꯄꯥꯔꯇꯤꯁꯤꯡꯗ ꯊꯝꯈ꯭ꯔꯦ꯫ ꯃꯐꯝ ꯑꯁꯤꯗ ꯌꯨꯅꯤꯌꯟ ꯍꯣꯝ ꯃꯤꯅꯤꯁꯇꯔ ꯑꯃꯤꯠ ꯁꯥꯍ, ꯗꯤꯐꯦꯟꯁ ꯃꯤꯅꯤꯁꯇꯔ ꯔꯥꯖꯅꯥꯊ ꯁꯤꯡ, ꯐꯥꯏꯅꯥꯟꯁ ꯃꯤꯅꯤꯁꯇꯔ ꯅꯤꯔꯃꯂꯥ ꯁꯤꯇꯥꯔꯥꯃꯟ, ꯑꯦꯛꯁꯇꯔꯅꯦꯜ ꯑꯦꯐꯦꯌꯔꯁꯀꯤ ꯃꯤꯅꯤꯁꯇꯔ ꯖꯩꯁꯪꯀꯔ ꯑꯃꯗꯤ ꯄꯥꯔꯂꯤꯌꯥꯃꯦꯟꯇꯔꯤ ꯑꯦꯐꯦꯌꯔꯁꯀꯤ ꯃꯤꯅꯤꯁꯇꯔ ꯀꯤꯔꯟ ꯔꯤꯖꯤꯖꯨꯅ ꯁꯔꯨꯛ ꯌꯥꯔꯤ꯫ ꯔꯤꯝꯁꯀꯤ ꯃꯍꯩꯔꯣꯏꯁꯤꯡꯅ ꯗꯤꯔꯦꯛꯇꯔ, ꯗꯤꯟ ꯑꯃꯁꯨꯡ ꯁꯕ ꯗꯤꯟ ꯂꯧꯊꯣꯛꯇ꯭ꯔꯤꯕ ꯐꯥꯎꯕ ꯈꯣꯡꯖꯪ ꯍꯜꯂꯣꯏ ꯍꯥꯏꯔꯤ꯫ ꯉꯁꯤ ꯃꯅꯤꯄꯨꯔꯒꯤ ꯒꯚꯔꯅꯔ ꯎꯅꯔꯒ ꯃꯍꯩꯔꯣꯏꯁꯤꯡꯒꯤ ꯗꯤꯃꯥꯟ ꯇꯛꯁꯤꯜꯂꯕ ꯌꯥꯔꯤ꯫ Regional Institute of Medical Sciences, ꯔꯤꯝꯁꯀꯤ ꯗꯤꯔꯦꯛꯇꯔꯅ institute ꯑꯁꯤꯒꯤ ꯃꯍꯩꯔꯣꯏꯁꯤꯡꯗ ꯐꯖꯗꯕ ꯋꯥꯍꯩ ꯋꯥꯇꯥ ꯁꯤꯖꯤꯟꯅꯗꯨꯅ ꯍꯦꯔꯥꯁꯃꯦꯟꯠ ꯄꯤ ꯍꯥꯏꯅ ꯉꯔꯥꯡꯗꯒꯤ ꯔꯤꯝꯁꯀꯤ ꯃꯍꯩꯔꯣꯏꯁꯤꯡꯅ ꯆꯪꯁꯤꯟꯈꯤꯕ ꯈꯣꯡꯖꯪ ꯉꯔꯥꯡ ꯑꯍꯤꯡꯁꯨ ꯔꯤꯝꯁꯀꯤ ꯅꯧꯅ ꯁꯥꯕ ꯑꯦꯗꯃꯤꯅꯤꯁꯇ꯭ꯔꯦꯁꯟ ꯕ꯭ꯂꯣꯛ ꯃꯃꯥꯡꯗ ꯑꯍꯤꯡ ꯌꯥꯔꯦꯛꯇꯨꯅ ꯈꯣꯡꯖꯪ ꯆꯪꯁꯤꯟꯈꯤ꯫ ꯈꯣꯡꯖꯪ ꯆꯪꯁꯤꯟꯈꯤꯕ ꯑꯗꯨꯒ ꯃꯔꯤ ꯂꯩꯅꯅ ꯔꯤꯝꯁꯀꯤ ꯃꯍꯩꯔꯣꯏꯁꯤꯡꯅ ꯃꯆꯥ ꯃꯁꯨꯒꯨꯝꯂꯕ ꯃꯍꯩꯔꯣꯏ ꯑꯣꯏꯅ ꯏꯟꯁꯇꯤꯇ꯭ꯌꯨꯠ ꯑꯁꯤꯗ ꯃꯍꯩ ꯇꯝꯂꯤꯕꯁꯤꯡꯗ ꯏꯟꯁꯇꯤꯇ꯭ꯌꯨꯠ ꯑꯁꯤꯕꯨ ꯂꯝꯖꯤꯡꯂꯤꯕ ꯔꯤꯝꯁꯀꯤ ꯗꯤꯔꯦꯛꯇꯔ, ꯗꯤꯟ ꯌꯥꯎꯅ ꯐꯖꯗꯕ ꯋꯥꯍꯩ ꯋꯥꯇꯥ ꯁꯤꯖꯤꯟꯅꯗꯨꯅ ꯆꯩ ꯊꯥꯡꯕ ꯍꯥꯏꯕ ꯑꯁꯤ ꯃꯍꯩꯔꯣꯏꯁꯤꯡꯒꯤ ꯑꯣꯏꯅꯗꯤ ꯌꯥꯝꯅ ꯅꯨꯡꯉꯥꯏꯇꯕ ꯑꯃꯅꯤ꯫ ꯃꯍꯩꯔꯣꯏ ꯑꯣꯏꯅ ꯃꯀꯣꯛ ꯊꯣꯡꯕꯁꯤꯡꯅ ꯄꯤꯔꯛꯈꯤꯕ ꯆꯩꯔꯥꯛ ꯃꯁꯥꯅ ꯌꯥꯖꯈꯤ, ꯑꯗꯨꯕꯨ ꯑꯁꯤꯒꯨꯝꯕ ꯐꯖꯗꯕ ꯂꯤꯆꯠ ꯑꯁꯤꯗꯤ ꯃꯍꯩꯔꯣꯏꯁꯤꯡꯗ ꯌꯥꯝꯅ ꯅꯨꯡꯉꯥꯏꯇꯕ ꯑꯣꯏꯍꯜꯂꯦ꯫ ꯍꯧꯖꯤꯛ ꯐꯥꯎꯕꯗ ꯃꯍꯩꯔꯣꯏꯁꯤꯡꯅ ꯇꯥꯟꯂꯤꯕ ꯗꯤꯃꯥꯟ ꯔꯤꯝꯁꯀꯤ ꯗꯤꯔꯦꯛꯇꯔ, ꯗꯤꯟ, ꯁꯕ ꯗꯤꯟ ꯂꯧꯊꯣꯛꯇ꯭ꯔꯤꯕ ꯐꯥꯎꯕ ꯈꯣꯡꯖꯪ ꯍꯜꯂꯣꯏ, ꯃꯈꯜ ꯑꯃꯠꯇꯒꯤ ꯌꯥꯁꯤꯟꯅꯕ ꯇꯧꯔꯣꯏ꯫ ꯔꯤꯝꯁ ꯑꯣꯊꯣꯔꯤꯇꯤꯅ ꯍꯣꯁꯇꯦꯜꯗ ꯂꯩꯕ ꯌꯥꯔꯣꯏ ꯍꯥꯏꯕ ꯑꯗꯨꯕꯨꯗꯤ ꯍꯟꯗꯣꯛꯈꯤꯕ ꯂꯩꯈ꯭ꯔꯦ꯫ ꯃꯁꯤ ꯍꯥꯏꯗꯨꯅꯁꯨ ꯃꯍꯩꯔꯣꯏꯁꯤꯡꯒꯤ ꯍꯣꯁꯇꯦꯜ ꯃꯍꯩꯔꯣꯏꯁꯤꯡꯅ ꯍꯣꯁꯇꯦꯜ ꯆꯪꯗꯅ ꯑꯍꯤꯡ ꯌꯥꯔꯦꯛꯂꯒ ꯈꯣꯡꯖꯪ ꯆꯪꯁꯤꯟꯈꯤ꯫ ꯉꯁꯤ ꯅꯨꯡꯊꯤꯜ ꯃꯅꯤꯄꯨꯔꯒꯤ ꯒꯚꯔꯅꯔꯒ ꯔꯤꯝꯁꯀꯤ ꯃꯍꯩꯔꯣꯏꯁꯤꯡꯒꯤ ꯃꯍꯨꯠ ꯁꯤꯜꯂꯒ ꯃꯍꯩꯔꯣꯏ ꯈꯔꯒ ꯎꯅꯅꯕꯒꯤ ꯊꯧꯔꯥꯡꯁꯨ ꯂꯩꯔꯦ꯫ ꯃꯁꯤꯗ ꯃꯍꯩꯔꯣꯏꯁꯤꯡꯒꯤ ꯋꯥꯐꯝ ꯊꯝꯒꯅꯤ ꯑꯃꯁꯨꯡ ꯗꯤꯃꯥꯟꯗꯁꯨ ꯈꯪꯍꯟꯒꯅꯤ ꯍꯥꯏꯈꯤ꯫ ꯍꯧꯖꯤꯛ ꯐꯥꯎꯒꯤ ꯑꯣꯏꯅꯗꯤ ꯑꯩꯈꯣꯏ ꯑꯗꯨꯝ ꯄ꯭ꯔꯣꯇꯦꯁꯁꯦ ꯆꯪꯁꯤꯟꯖꯈꯤꯅꯤ ꯍꯥꯏꯅ ꯑꯩꯈꯣꯏ ꯂꯩꯖꯔꯦꯕꯀꯣ, ꯗꯤꯁꯤꯖꯟꯁꯦ꯫ ꯑꯗꯣ ꯑꯩꯈꯣꯏ ꯉꯔꯥꯡꯁꯨ ꯑꯍꯤꯡ ꯌꯥꯔꯛꯑꯦ, ꯄꯨꯂꯞ ꯂꯩꯔꯒ ꯁꯤꯗ ꯑꯩꯈꯣꯏ ꯆꯪꯗ꯭ꯔꯦ ꯍꯣꯁꯇꯦꯜꯗ, ꯑꯩꯈꯣꯏ ꯑꯗꯨꯝ ꯂꯩꯔꯦ ꯄꯨꯂꯞ꯫ ꯑꯗꯣ ꯑꯩꯈꯣꯏ ꯍꯧꯖꯤꯛ ꯑꯩꯈꯣꯏ ꯀꯩꯝꯇ ꯍꯧꯖꯤꯛ ꯕ꯭ꯔꯦꯛꯐꯥꯁꯁꯨ ꯆꯥꯗ꯭ꯔꯤ, ꯑꯩꯈꯣꯏ ꯆꯪꯗꯕ, ꯍꯣꯁꯇꯦꯜ ꯁꯨꯡꯆꯪ ꯆꯪꯗꯕ, ꯑꯩꯈꯣꯏ ꯕ꯭ꯔꯁ ꯀꯩꯀꯥ ꯑꯝꯇ ꯇꯧꯗꯕꯤꯗ ꯂꯩꯕꯁꯨ ꯌꯥꯎꯔꯤꯕꯅꯦꯕ꯫ ꯁꯨꯃꯥꯏꯅ ꯋꯥꯔꯕꯅꯤꯅ ꯉꯔꯥꯡꯗꯒꯤ ꯂꯥꯛꯑꯦ, ꯑꯗꯣ ꯅꯦꯒꯣꯁꯤꯌꯦꯁꯟ ꯀꯩꯀꯥꯒꯤ ꯑꯩꯈꯣꯏ ꯋꯥ ꯍꯧꯖꯤꯛ ꯂꯩꯇꯦ꯫ ꯑꯗꯨꯅ ꯑꯗꯨꯝ ꯍꯧꯖꯤꯛ ꯍꯧꯖꯤꯛ ꯑꯩꯈꯣꯏ ꯑꯗꯨꯝ ꯄ꯭ꯔꯣꯇꯦꯁꯁꯦ ꯆꯠꯊꯈꯤꯒꯅꯤ, ꯑꯗꯨꯒ ꯑꯩꯈꯣꯏꯒꯤ ꯗꯤꯃꯥꯟ ꯐꯪꯗ꯭ꯔꯤꯐꯥꯎ ꯆꯠꯊꯈꯤꯅꯤ꯫ ꯍꯧꯖꯤꯛ ꯐꯥꯎꯒꯤ ꯑꯣꯏꯅꯗꯤ ꯐꯥꯏꯟ ꯊꯤꯕ ꯍꯟꯗꯣꯛꯄꯒꯤ ꯋꯥꯗꯤ ꯂꯩꯇ꯭ꯔꯤ ꯑꯩꯈꯣꯏꯅ ꯊꯦꯡꯅꯕꯗ꯫ ꯁꯁꯄꯦꯟꯁꯟ ꯑꯃꯗꯤ ꯐꯥꯏꯟꯒꯤ ꯃꯇꯥꯡꯒꯤꯁꯦ, ꯐꯥꯏꯟꯗꯤ ꯑꯩꯈꯣꯏ ꯍꯟꯗꯣꯔꯛꯄ ꯂꯩꯇ꯭ꯔꯦ, ꯑꯗꯨꯒ ꯁꯁꯄꯦꯟꯁꯟꯕꯨꯗꯤ ꯔꯤꯚꯣꯛ ꯇꯧꯔꯦ, ꯑꯗꯨꯒ ꯍꯣꯁꯇꯦꯜꯒꯤ ꯔꯨꯝꯗ ꯂꯩꯕ ꯌꯥꯔꯦ ꯍꯥꯏꯕꯗꯨꯃꯒ ꯍꯥꯏꯕꯤꯔꯦ꯫ ꯑꯗꯨꯕꯨ ꯑꯩꯈꯣꯏꯒꯤ ꯗꯤꯃꯥꯟꯗꯤ ꯑꯗꯨ ꯅꯠꯆꯗꯦ꯫ ꯑꯩꯈꯣꯏꯗꯤ ꯑꯩꯈꯣꯏꯗ ꯄꯅꯤꯁꯃꯦꯟ ꯄꯤꯈꯤꯕꯗꯣ ꯑꯗꯨꯝ ꯑꯩꯈꯣꯏ ꯌꯥꯖꯈꯤꯕꯅꯤ꯫ ꯑꯩꯈꯣꯏꯗ ꯑꯦꯁꯣꯜꯠ ꯇꯧꯈꯤꯕ ꯃꯌꯥꯝꯗꯣ, ꯍꯔꯥꯁꯃꯦꯟ ꯃꯌꯥꯝꯗꯣ, ꯑꯗꯨꯒꯤꯗꯃꯛꯇ ꯑꯩꯈꯣꯏꯗꯤ ꯗꯤꯃꯥꯟꯁꯦ ꯆꯪꯖꯕꯅꯤꯅ ꯑꯩꯈꯣꯏ ꯗꯤꯃꯥꯟ ꯐꯪꯗ꯭ꯔꯤꯐꯥꯎꯗꯤ ꯑꯩꯈꯣꯏ ꯃꯈꯥ ꯇꯥꯅ ꯑꯗꯨꯝ ꯄ꯭ꯔꯣꯇꯦꯁ ꯇꯧꯈꯤꯅꯤ꯫ ꯃꯦꯟ ꯗꯤꯃꯥꯟꯁꯦ ꯑꯩꯈꯣꯏꯒꯤ ꯐ꯭ꯌꯨꯆꯔꯗ ꯑꯩꯈꯣꯏꯗ ꯍꯟꯗꯛ ꯐꯥꯎꯈꯤꯕ ꯏꯃꯣꯁꯅꯦꯜ ꯌꯥꯝꯅ ꯅꯨꯡꯉꯥꯏꯇꯕ ꯃꯌꯥꯝꯁꯤꯡꯗꯣ ꯑꯗꯨ ꯊꯣꯛꯇꯅꯕ ꯗꯥꯏꯔꯦꯛꯇꯔ, ꯗꯤꯟ ꯑꯃꯗꯤ ꯁꯕ ꯗꯤꯟꯁꯤꯡ ꯔꯤꯖꯥꯏꯟ ꯇꯧꯕ ꯍꯥꯏꯕꯗꯣ, ꯑꯗꯨꯅ ꯑꯩꯈꯣꯏꯒꯤ ꯃꯦꯟ ꯗꯤꯃꯥꯟ ꯑꯣꯏꯖꯒꯅꯤ꯫ ꯄ꯭ꯔꯦꯁꯤꯗꯦꯟꯠ ꯔꯨꯜ ꯊꯝꯂꯕꯁꯨ ꯍꯥꯏꯋꯦꯗ ꯆꯠꯊꯣꯛ ꯆꯠꯁꯤꯟ ꯌꯥꯍꯟꯗꯕ, ꯃꯅꯤꯄꯨꯔꯒꯤ ꯏꯔꯥꯡꯒꯤ ꯋꯥꯔꯣꯏꯁꯤꯟ ꯄꯨꯔꯛꯄ ꯉꯝꯗ꯭ꯔꯕ ꯒꯚꯔꯅꯔ ꯑꯃꯗꯤ ꯆꯤꯐ ꯁꯦꯀ꯭ꯔꯦꯇꯔꯤꯅ DC transfer ꯇꯧꯔꯒ ꯂꯩꯔꯤꯕ ꯑꯁꯤ ꯃꯤꯌꯥꯝꯒꯤ ꯑꯄꯥꯝꯕꯒꯤ ꯃꯥꯌꯣꯛꯇꯅꯤ꯫ ꯍꯧꯖꯤꯛ DC transfer ꯇꯧꯕꯒꯤ ꯃꯇꯝ ꯅꯠꯇꯦ, IDPꯁꯤꯡ ꯃꯌꯨꯝꯗ ꯍꯟꯖꯤꯟꯅꯕ ꯍꯣꯠꯅꯕꯒꯤ ꯃꯇꯝꯅꯤ ꯍꯥꯏꯅ ꯚꯥꯜꯒꯤ ꯄ꯭ꯔꯦꯁꯤꯗꯦꯟꯠ L ꯗꯦꯕꯆꯥꯟꯅ ꯍꯥꯏꯈ꯭ꯔꯦ꯫ ꯋꯥꯐꯝ ꯑꯁꯤ DC Bishnupur ꯂꯧꯔꯦꯝꯕꯝ ꯕꯤꯀ꯭ꯔꯝ ꯇ꯭ꯔꯥꯟꯁꯐꯔ ꯇꯧꯕꯒꯤ ꯃꯥꯌꯣꯛꯇ ꯕꯤꯁꯅꯨꯄꯨꯔ ꯑꯀꯣꯏꯕ ꯑꯄꯨꯟꯕ ꯂꯨꯞ ꯚꯥꯜꯅ ꯕꯤꯁꯅꯨꯄꯨꯔꯗ ꯂꯩꯕ ꯚꯥꯜꯒꯤ ꯑꯣꯐꯤꯁꯇ ꯄꯥꯡꯊꯣꯛꯄ ꯄꯥꯎꯒꯤ ꯃꯤꯐꯝꯗ ꯍꯥꯏꯈꯤꯕꯅꯤ꯫ ꯗꯦꯕꯆꯥꯟꯅ ꯃꯈꯥ ꯇꯥꯅ ꯍꯧꯈꯤꯕ 2023ꯒꯤ ꯃꯦ 3ꯗꯒꯤ ꯃꯅꯤꯄꯨꯔ ꯊꯨꯒꯥꯏꯅꯕ ꯍꯣꯠꯅꯕꯗ ꯕꯤꯁꯅꯨꯄꯨꯔ ꯗꯤꯁꯇ꯭ꯔꯤꯛ ꯑꯁꯤ ꯑꯆꯧꯕ ꯂꯥꯟꯐꯝ ꯑꯃ ꯑꯣꯏꯔꯛꯈꯤꯕ ꯃꯇꯝꯗ ꯕꯤꯁꯅꯨꯄꯨꯔ ꯗꯤꯁꯇ꯭ꯔꯤꯛꯀꯤ ꯃꯐꯝ ꯁꯤꯟꯕ ꯊꯨꯡꯅ ꯆꯠꯇꯨꯅ ꯏꯔꯥꯡ ꯑꯁꯤꯕꯨ ꯂꯥꯛꯁꯤꯟꯅꯕ ꯑꯃꯗꯤ ꯃꯤꯌꯥꯝꯒꯤ ꯑꯋꯥꯠ ꯑꯄꯥ ꯌꯦꯡꯁꯤꯟꯗꯨꯅ ꯉꯁꯤ ꯐꯥꯎꯕ ꯂꯥꯛꯂꯤ꯫ IDPꯁꯤꯡꯅ ꯃꯁꯥ ꯃꯁꯥꯒꯤ ꯃꯌꯨꯝꯗ ꯍꯟꯖꯤꯟꯕ ꯌꯥꯅꯕ ꯍꯣꯠꯅꯕꯗ ꯃꯅꯤꯄꯨꯔ ꯑꯃꯗꯤ ꯏꯟꯗꯤꯌꯥ ꯂꯩꯉꯥꯛꯇ ꯃꯇꯦꯡ ꯄꯥꯡꯗꯨꯅ ꯂꯥꯛꯂꯤ꯫ DC ꯕꯤꯁꯅꯨꯄꯨꯔꯕꯨ ꯏꯔꯥꯡ ꯑꯁꯤ ꯂꯣꯏꯁꯤꯟꯗ꯭ꯔꯤꯉꯩꯗ ꯇ꯭ꯔꯥꯟꯁꯐꯔ ꯇꯧꯕ ꯍꯥꯏꯕ ꯑꯁꯤ IDPꯁꯤꯡ ꯑꯃꯗꯤ ꯗꯤꯁꯇ꯭ꯔꯤꯛ ꯑꯁꯤꯒꯤ ꯃꯤꯌꯥꯝꯕꯨ ꯏꯀꯥꯏꯕ ꯄꯤꯕꯒ ꯆꯞ ꯃꯥꯟꯅꯩ꯫ ꯃꯅꯤꯄꯨꯔꯒꯤ ꯒꯚꯔꯅꯔ ꯑꯃꯗꯤ ꯆꯤꯐ ꯁꯦꯀ꯭ꯔꯦꯇꯔꯤꯅ DC ꯕꯤꯁꯅꯨꯄꯨꯔꯒꯤ ꯇ꯭ꯔꯥꯟꯁꯐꯔ ꯑꯣꯔꯗꯔ ꯑꯁꯤ ꯀꯛꯇꯨꯅ ꯃꯈꯥ ꯇꯥꯅ DC ꯑꯣꯏꯅ ꯃꯇꯝ ꯈꯔ ꯊꯝꯕꯤꯅꯕꯁꯨ ꯒꯚꯔꯅꯔ ꯑꯃꯗꯤ ꯆꯤꯐ ꯁꯦꯀ꯭ꯔꯦꯇꯔꯤꯒꯤ ꯄꯨꯛꯅꯤꯡ ꯆꯤꯡꯁꯤꯟꯈꯤ꯫ ꯍꯧꯖꯤꯛ ꯂꯥꯟ ꯈꯤꯇꯪ ꯅꯦꯝꯊꯔꯛꯄꯁꯤꯗ ꯗꯤꯁꯇ꯭ꯔꯤꯛ ꯑꯁꯤꯕꯨ ꯃꯕꯨꯛ ꯃꯔꯥ ꯇꯞꯄ ꯗꯤꯁꯇ꯭ꯔꯤꯛ ꯑꯃ ꯑꯣꯏꯔꯛꯅꯕ ꯍꯣꯠꯅꯕꯗ ꯌꯥꯝꯅ ꯀꯟꯅ ꯃꯥꯏ ꯑꯣꯟꯁꯤꯜꯂꯛꯂꯤꯉꯩ ꯃꯇꯝ ꯑꯁꯤꯗ ꯏꯈꯪ ꯈꯪꯍꯧꯗꯅ ꯃꯍꯥꯛꯄꯨ ꯇ꯭ꯔꯥꯟꯁꯐꯔ ꯑꯦꯟ ꯄꯣꯁꯇꯤꯡꯒꯤ ꯇ꯭ꯔꯥꯟꯁꯐꯔ ꯇꯧꯕꯤꯔꯛꯄꯒꯤ ꯋꯥꯐꯝ ꯑꯃ ꯂꯥꯛꯄꯁꯤ ꯇꯁꯦꯡꯅ CSO ꯑꯃ ꯑꯣꯏꯅ ꯕꯤꯁꯅꯨꯄꯨꯔ ꯑꯀꯣꯏꯕ ꯑꯄꯨꯟꯕ ꯂꯨꯞ ꯕꯥꯜꯒꯤ ꯃꯥꯏꯀꯩꯗꯒꯤ ꯊꯃꯣꯏ ꯁꯣꯛꯅ ꯅꯨꯡꯉꯥꯏꯖꯗꯦ꯫ ꯌꯥꯔꯒꯗꯤ ꯃꯇꯝ ꯈꯔ ꯗꯤꯁꯇ꯭ꯔꯤꯛ ꯑꯁꯤꯒꯤ ꯆꯥꯎꯈꯠ ꯊꯧꯔꯥꯡ ꯑꯃꯗꯤ ꯂꯥꯟꯒ ꯃꯔꯤ ꯂꯩꯅꯕ ꯊꯕꯛ ꯊꯧꯔꯝꯁꯤꯡ ꯑꯁꯤ ꯇꯪ ꯇꯥꯕ ꯑꯃ ꯈꯪꯗ꯭ꯔꯤꯕ ꯐꯥꯎꯕꯗꯤ ꯗꯤꯁꯇ꯭ꯔꯤꯛ ꯑꯁꯤꯗ ꯂꯩꯍꯟꯅꯤꯡꯕꯗꯒꯤ ꯃꯦꯗꯤꯌꯥꯒꯤ ꯊ꯭ꯔꯨꯗ ꯍꯤꯁ ꯍꯥꯏꯅꯦꯁ ꯒꯚꯔꯅꯔ ꯑꯃꯗꯤ ꯔꯦꯁꯄꯦꯛꯇꯦꯠ ꯆꯤꯐ ꯁꯦꯀ꯭ꯔꯦꯇꯔꯤ ꯌꯧꯅꯅꯕ ꯑꯩꯈꯣꯏꯅ ꯄꯥꯎꯗꯝꯁꯤ ꯇꯝꯖꯕꯅꯤ꯫ ꯃꯔꯛ ꯊꯠꯅ ꯕ꯭ꯔꯦꯛ ꯑꯃ ꯂꯧꯖꯔꯤ꯫ ꯍꯥꯏ ꯐ꯭ꯔꯦꯟꯗꯁ, ꯑꯗꯣꯝꯅ ꯒꯥꯔꯤ ꯊꯥꯎ ꯍꯥꯞꯄ ꯃꯇꯝꯗꯗꯤ ꯑꯐꯕ ꯊꯥꯎ ꯍꯥꯞꯅꯕ ꯍꯣꯠꯅꯩ꯫ ꯑꯗꯣꯝꯒꯤ ꯈ꯭ꯋꯥꯏꯗꯒꯤ ꯃꯔꯨꯑꯣꯏꯔꯤꯕ ꯂꯤꯚꯔꯒꯤꯗꯃꯛꯇꯗꯤ ꯀꯔꯤ ꯆꯦꯛꯁꯤꯟ ꯊꯧꯔꯥꯡ ꯂꯧꯕꯤꯔꯤꯕ? ꯅꯣꯚꯣꯀꯦꯝ ꯍꯦꯜꯊ ꯀꯦꯌꯔꯒꯤ ꯑꯣꯔꯤꯖꯤꯅꯦꯜ ꯂꯤꯚꯁꯥ 5Gꯅ ꯑꯗꯣꯝꯒꯤ ꯂꯤꯚꯔꯕꯨ ꯁꯣꯛꯍꯟꯕꯗꯒꯤ ꯉꯥꯛꯊꯣꯛꯍꯜꯂꯤ꯫ ꯂꯤꯚꯔꯒꯤ ꯃꯄꯥꯡꯒꯜ ꯀꯟꯈꯠꯍꯟꯕꯇ ꯅꯠꯇꯅ ꯍꯛꯆꯥꯡ ꯄꯨꯝꯕꯒꯤ ꯑꯦꯅꯔꯖꯤ ꯍꯦꯟꯒꯠꯍꯜꯂꯤ, ꯆꯥꯕ ꯇꯨꯝꯍꯜꯂꯤ, ꯑꯦꯁꯤꯗꯤꯇꯤ ꯍꯟꯊꯍꯜꯂꯤ꯫ ꯁꯤꯖꯤꯟꯅꯕꯤꯌꯨ ꯑꯣꯔꯤꯖꯤꯅꯦꯜ ꯂꯤꯚꯁꯥ 5G꯫ ꯅꯣꯚꯣꯀꯦꯝ ꯍꯦꯜꯊ ꯀꯦꯌꯔꯅ ꯁꯥꯖꯕ ꯑꯣꯔꯤꯖꯤꯅꯦꯜ ꯂꯤꯚꯁꯦꯞ 5G ꯑꯍꯨꯝ ꯂꯧꯕꯗ ꯀꯣꯐꯤ ꯀꯞ ꯑꯃ ꯐ꯭ꯔꯤꯗ ꯍꯥꯞꯆꯔꯤ꯫ ꯃꯇꯝꯒꯤ ꯅꯨꯡꯁꯤꯠ ꯅꯨꯡꯁꯥ ꯑꯃꯗꯤ ꯑꯏꯪ ꯑꯁꯥꯅ ꯃꯔꯝ ꯑꯣꯏꯔꯒ ꯂꯣꯛ ꯊꯨꯡꯕ ꯑꯃꯗꯤ ꯈꯨꯕꯅꯆꯤꯡꯕ ꯇꯠꯇꯅ ꯊꯣꯛꯍꯜꯂꯤ꯫ ꯄꯨꯝꯅꯃꯛꯁꯤꯕꯨ ꯈꯨꯗꯛꯇ ꯐꯍꯟꯕ ꯉꯝꯂꯕ ꯀꯥꯐꯤꯗꯣꯟ ꯀꯐ ꯁꯤꯔꯞ꯫ 100% ꯍꯔꯕꯦꯜ ꯄ꯭ꯔꯗꯛꯅꯤ꯫ ꯂꯣꯛ ꯈꯨꯕꯗ ꯅꯠꯇꯅ ꯅꯞ ꯃꯍꯤ ꯆꯦꯜꯂꯕ ꯑꯃꯗꯤ ꯈꯪꯅꯥꯎ ꯃꯔꯦꯡ ꯃꯔꯦꯡ ꯆꯠꯂꯒ ꯂꯣꯛ ꯀꯥꯡꯈꯨ ꯈꯨꯔꯕ ꯀꯥꯐꯤꯗꯣꯟ ꯀꯐ ꯁꯤꯔꯞ ꯊꯛꯄꯤꯌꯨ꯫ ꯀꯥꯐꯤꯗꯣꯟ ꯀꯐ ꯁꯤꯔꯞ꯫ ꯍꯣꯡꯂꯛꯂꯤꯕ ꯄꯨꯟꯁꯤꯒꯤ ꯂꯝꯕꯤꯁꯤꯗ ꯑꯔꯩꯕ ꯆꯥꯕ ꯌꯥꯕ ꯃꯈꯩ ꯆꯥꯁꯤꯟꯅꯔꯤ꯫ ꯑꯗꯨꯅ ꯍꯤꯗꯥꯛ ꯂꯥꯡꯊꯛ ꯀꯌꯥ ꯑꯃ ꯆꯥꯗꯕ ꯌꯥꯔꯛꯇꯦ꯫ ꯆꯥꯁꯤꯜꯂꯤꯕꯁꯤꯡꯗꯨꯅ ꯑꯗꯣꯝꯒꯤ ꯂꯤꯚꯔꯗ ꯀꯌꯥꯝ ꯁꯣꯛꯍꯜꯂꯤ ꯈꯪꯕꯤꯕ꯭ꯔꯥ? ꯂꯤꯚꯔꯅꯕꯨ ꯁꯣꯛꯂꯕ, ꯆꯥꯅꯤꯡ ꯊꯛꯅꯤꯡꯕ ꯐꯥꯎꯗꯕ, ꯄꯨꯛ ꯅꯨꯡꯉꯥꯏꯇꯕ, ꯈꯣꯡ ꯍꯥꯝꯕ ꯅꯨꯡꯉꯥꯏꯔꯛꯇꯕ ꯑꯃꯗꯤ ꯀꯨꯆꯨ ꯀꯨꯃꯦꯟ ꯁꯦꯡꯍꯜꯂꯛꯇꯦ꯫ ꯈꯨꯗꯤꯡꯃꯛꯁꯤꯕꯨ ꯉꯥꯛꯊꯣꯛꯀꯦ ꯍꯥꯏꯔꯕꯗꯤ ꯖꯣꯂꯤꯞ 100% ꯅꯦꯆꯔꯦꯜ ꯁꯤꯔꯞ ꯑꯃꯗꯤ ꯀꯦꯞꯁꯨꯜ꯫ ꯖꯣꯂꯤꯞ 100% natural syrup and capsule. ꯕ꯭ꯔꯦꯛꯀꯤ ꯃꯇꯨꯡꯗ ꯃꯈꯥ ꯇꯥꯕ ꯄꯥꯎ꯫ ꯏꯀꯣ ꯅꯦꯠꯋꯔꯛ ꯃꯅꯤꯄꯨꯔꯅ ꯍꯩꯔꯣꯛꯀꯤ ꯁꯦꯜꯐ ꯍꯦꯜꯞ ꯒ꯭ꯔꯨꯞ ꯑꯃꯗꯤ ꯀ꯭ꯂꯕꯁꯤꯡꯒ ꯄꯨꯜꯂꯒ 16ꯔꯛ ꯁꯨꯕ ꯑꯣꯏꯅ ꯍꯩꯔꯣꯛꯀꯤ ꯇꯣꯉꯥꯟ ꯇꯣꯉꯥꯟꯕ ꯂꯩꯀꯥꯏ ꯑꯃꯗꯤ ꯍꯩꯔꯣꯛ ꯋꯥꯡꯖꯤꯡ ꯇꯨꯔꯦꯜꯒꯤ ꯈꯣꯡꯕꯥꯜꯗꯒꯤ ꯈꯣꯝꯒꯠꯂꯛꯄ ꯕꯣꯇꯜꯅꯆꯤꯡꯕ ꯄ꯭ꯂꯥꯁꯇꯤꯛꯀꯤ ꯄꯣꯠꯂꯝꯁꯤꯡ ꯑꯁꯣꯛ ꯇ꯭ꯔꯦꯗꯔꯁꯅ ꯂꯧꯈ꯭ꯔꯦ꯫ ꯄ꯭ꯂꯥꯁꯇꯤꯛꯅꯆꯤꯡꯕ ꯋꯦꯁ ꯃꯌꯥꯝ ꯑꯃ ꯃꯐꯝ ꯆꯥꯗꯅ ꯂꯪꯊꯣꯛꯇꯨꯅ ꯑꯔꯦꯝꯕꯗ ꯃꯥꯡꯍꯜꯂꯝꯕ ꯑꯗꯨ ꯈꯣꯝꯒꯠꯂꯒ ꯃꯐꯝ ꯆꯥꯕꯗ ꯊꯝꯂꯒ ꯃꯄꯨꯡ ꯐꯥꯅ ꯁꯦꯒ꯭ꯔꯤꯒꯦꯁꯟ ꯇꯧꯔꯕ ꯃꯇꯨꯡ ꯔꯤꯁꯥꯏꯀꯜ ꯇꯧꯅꯕ ꯑꯃꯗꯤ ꯁꯦꯜ ꯑꯣꯟꯊꯣꯛꯅꯕ ꯈꯨꯠꯁꯤꯟꯅꯈꯤꯕꯅꯤ꯫ ꯄ꯭ꯂꯥꯁꯇꯤꯛ ꯄꯣꯂꯨꯁꯟ ꯍꯟꯊꯍꯟꯅꯕ ꯋꯦꯁ ꯃꯦꯅꯦꯖꯃꯦꯟꯠ ꯃꯄꯨꯡ ꯐꯥꯅ ꯆꯠꯊꯅꯕ ꯏꯀꯣ ꯅꯦꯠꯋꯔꯛ ꯃꯅꯤꯄꯨꯔꯅ ꯍꯣꯠꯅꯗꯨꯅ ꯂꯥꯛꯂꯤꯕ ꯑꯗꯨꯒꯤ ꯃꯈꯥ ꯆꯠꯊꯕꯅꯤ꯫ ꯏꯀꯣ ꯅꯦꯠꯋꯔꯛ ꯃꯅꯤꯄꯨꯔꯒꯤ ꯄ꯭ꯔꯁꯤꯗꯦꯟꯠ ꯁꯤꯟꯊꯥꯉꯝꯕ ꯂꯥꯏꯁ꯭ꯔꯝꯅ ꯃꯅꯤꯄꯨꯔꯒꯤ ꯃꯤꯌꯥꯝꯅ ꯊꯣꯛꯂꯤꯕ ꯄ꯭ꯂꯥꯁꯇꯤꯛꯀꯤ ꯄꯣꯂꯨꯁꯟ ꯑꯃꯗꯤ ꯃꯐꯝ ꯆꯥꯗꯕ ꯑꯃꯣꯠ ꯑꯀꯥꯏ ꯂꯪꯊꯣꯛꯂꯤꯕ ꯑꯁꯤ ꯍꯟꯊꯍꯟꯅꯕ ꯍꯣꯠꯅꯕꯗ ꯏꯁꯥ ꯏꯁꯥꯒꯤ ꯊꯧꯗꯥꯡ ꯈꯔ ꯂꯧꯕꯤꯌꯨ꯫ ꯍꯧꯖꯤꯛꯇꯤ ꯑꯩꯈꯣꯏꯅ ꯑꯔꯦꯝꯕꯅꯤ ꯈꯜꯂꯤꯕ ꯄꯣꯠꯂꯝ ꯈꯨꯗꯤꯡꯃꯛ ꯁꯦꯜ ꯑꯣꯟꯊꯣꯛꯄ ꯌꯥꯔꯕꯅꯤꯅ ꯚꯦꯂꯨ ꯌꯥꯎꯗꯦ ꯈꯟꯕꯤꯒꯅꯨ꯫ ꯃꯐꯝ ꯆꯥꯅꯕꯨ ꯊꯝꯕꯤꯔꯕ, ꯃꯄꯨꯡ ꯐꯥꯅ ꯁꯦꯒ꯭ꯔꯤꯒꯦꯠ ꯇꯧꯔꯒꯗꯤ ꯑꯔꯦꯝꯕ ꯑꯃꯠꯇ ꯂꯩꯇꯦ꯫ ꯍꯤꯔꯝ ꯀꯌꯥꯗ ꯀꯥꯟꯅꯕꯔꯣꯝꯗ ꯁꯤꯖꯤꯟꯅꯕ ꯌꯥꯏ꯫ ꯍꯧꯖꯤꯛ ꯃꯊꯧ ꯇꯥꯔꯤꯕ ꯑꯁꯤ ꯁꯦꯅꯤꯇꯔꯤ ꯄꯦꯗ ꯑꯃꯗꯤ ꯑꯉꯥꯡꯁꯤꯡꯒꯤ ꯍꯒꯤꯁꯀꯤ ꯏꯟꯁꯤꯅꯔꯦꯇꯔ ꯊꯝꯕ ꯑꯁꯤꯅꯤ꯫ ꯑꯁꯤꯒꯨꯝꯕ ꯃꯌꯥꯝ ꯑꯁꯤ ꯄꯥꯏꯈꯠꯂꯛꯄ ꯃꯇꯝꯗ ꯂꯩꯉꯥꯛꯀꯤ ꯌꯥꯝꯅ ꯆꯥꯎꯕ ꯃꯇꯦꯡ ꯃꯊꯧ ꯇꯥꯏ꯫ ꯃꯔꯝ ꯑꯗꯨꯅ ꯃꯅꯤꯄꯨꯔ ꯂꯩꯉꯥꯛ ꯑꯃꯗꯤ ꯃꯤꯌꯥꯝꯅ ꯋꯦꯁ ꯄꯤꯀꯔꯁꯤꯡꯕꯨ ꯃꯄꯨꯡ ꯐꯥꯅ ꯁꯄꯣꯔꯠ ꯇꯧꯗꯨꯅ ꯂꯨꯕ ꯅꯥꯟꯕ ꯂꯝꯗꯝ ꯑꯃ ꯑꯣꯏꯍꯟꯅꯕ ꯍꯣꯠꯅꯕꯗ ꯋꯦꯁ ꯄꯤꯀꯔꯁꯤꯡꯕꯨ ꯄꯨꯛꯅꯤꯡ ꯊꯧꯒꯠꯄ ꯃꯊꯧ ꯇꯥꯏ ꯍꯥꯏꯈꯤ꯫ ꯃꯅꯤꯄꯨꯔ ꯃꯤꯌꯥꯝꯅꯁꯨ ꯄ꯭ꯂꯥꯁꯇꯤꯛꯁꯤꯡ ꯃꯐꯝ ꯆꯥꯗꯅ ꯂꯪꯊꯣꯛꯄ ꯇꯧꯕꯤꯒꯅꯨ, ꯑꯃꯣꯠ ꯑꯀꯥꯏꯁꯤꯡ ꯃꯐꯝ ꯆꯥꯗꯅ ꯂꯪꯊꯣꯛꯄ ꯇꯧꯕꯤꯒꯅꯨ꯫ ꯑꯩꯈꯣꯏ ꯄꯩꯁꯥ ꯑꯣꯟꯊꯣꯛꯄ ꯌꯥꯔꯦ ꯍꯥꯏꯕꯁꯦ ꯑꯩꯈꯣꯏ ꯈꯨꯗꯤꯡꯃꯛ ꯈꯪꯃꯤꯟꯅꯔꯀꯥꯟꯗ ꯚꯦꯂꯨ ꯌꯥꯎꯗꯕ ꯄꯣꯠ ꯑꯃꯠꯇ ꯂꯩꯇꯦ꯫ ꯍꯤꯔꯝ ꯈꯨꯗꯤꯡꯃꯛꯇ ꯑꯩꯈꯣꯏ ꯃꯗꯨ ꯀꯥꯟꯅꯕ ꯍꯤꯔꯝꯗ ꯁꯤꯖꯤꯟꯅꯁꯤ꯫ ꯄ꯭ꯂꯥꯁꯇꯤꯛ ꯈꯨꯜꯂꯨꯕꯒꯤ, ꯄ꯭ꯂꯥꯁꯇꯤꯛ ꯇꯣꯡꯁꯤꯜꯂꯨꯕꯒꯤ, ꯃꯗꯨ ꯔꯤꯁꯥꯏꯀꯜ ꯇꯧꯅꯅꯕ ꯂꯧꯕ ꯂꯥꯛꯄꯤꯕꯗꯒꯤ ꯃꯗꯨ ꯈꯨꯜꯂꯨꯕꯒꯤ ꯄꯩꯁꯥꯁꯨ ꯐꯪꯂꯦ, ꯂꯨꯕ ꯅꯥꯟꯕ ꯂꯝꯗꯝ ꯑꯃꯁꯨ ꯑꯣꯏꯍꯜꯂꯦ, ꯑꯗꯨꯒ ꯏꯟꯚꯥꯏꯔꯟꯃꯦꯟꯠ ꯀꯟꯕꯗꯁꯨ ꯌꯥꯝꯅ ꯆꯥꯎꯅ ꯃꯇꯦꯡ ꯄꯥꯡꯂꯦ꯫ ꯃꯔꯨꯑꯣꯏꯕ ꯄꯥꯎꯁꯤꯡ ꯑꯃꯨꯛꯀ ꯍꯟꯅ ꯄꯤꯖꯔꯤ꯫ ꯑꯣꯄꯔꯦꯁꯟ ꯁꯤꯟꯗꯨꯔꯒꯤ ꯃꯈꯥ ꯇꯥꯔꯛꯄ ꯑꯣꯏꯅ ꯑꯣꯜ ꯄꯣꯂꯤꯇꯤꯀꯦꯜ ꯄꯥꯔꯇꯤꯒꯤ ꯃꯤꯐꯝ ꯑꯃ ꯅ꯭ꯌꯨ ꯗꯦꯜꯂꯤꯗ ꯆꯠꯊꯔꯤ꯫ ꯔꯤꯝꯁꯀꯤ ꯃꯍꯩꯔꯣꯏꯁꯤꯡꯅ ꯗꯤꯔꯦꯛꯇꯔ, ꯗꯤꯟ ꯑꯃꯁꯨꯡ ꯁꯕ ꯗꯤꯟ ꯂꯧꯊꯣꯛꯇ꯭ꯔꯤꯕ ꯐꯥꯎꯕ ꯈꯣꯡꯖꯪ ꯍꯜꯂꯣꯏ ꯍꯥꯏꯔꯤ꯫ ꯍꯧꯖꯤꯛ ꯐꯥꯎꯕꯒꯤ ꯑꯣꯏꯅꯗꯤ ISTV Manipuri ꯄꯥꯎ ꯃꯇꯥꯡꯁꯤꯗ ꯂꯣꯏꯁꯤꯟꯖꯔꯤ꯫ ꯃꯤꯠꯌꯦꯡ ꯇꯥꯕꯤꯈꯤꯕꯁꯤꯡꯕꯨ ꯑꯃꯨꯛꯀ ꯍꯟꯅ ꯈꯨꯔꯨꯝꯖꯔꯤ꯫